ꯃꯃꯤ ꯆꯠꯂꯣ꯫ ꯃꯃꯤ ꯆꯠꯂꯣ꯫ क्यों आ रहा है? ꯉꯥꯏꯈꯣ꯫ ꯉꯥꯏꯈꯣ꯫ ꯇꯩꯔꯣꯍꯦ꯫ ꯂꯝꯃꯗꯤ ꯐꯥꯖꯧ ꯊꯃꯣꯏꯒꯤ ꯇꯦꯂꯪꯒꯥ, ꯂꯪꯆꯥꯛꯇ ꯀꯤꯁꯤ ꯀꯤꯍꯧꯗꯅ ꯊꯥꯔꯕꯤ꯫ ꯃꯌꯥꯝ ꯍꯧꯖꯤꯛ ꯅꯨꯡꯊꯤꯟ ꯇꯨꯝ ꯍꯧꯒꯠꯂꯒ ꯀꯩꯅꯣ ꯇꯧꯔꯦꯅ, ꯍꯩ ꯔꯥ ꯆꯥꯔꯦ, ꯐ꯭ꯔꯨꯠ ꯆꯥꯔꯦ꯫ ꯑꯗꯩꯗꯤ ꯑꯩꯒ ꯑꯕꯨꯡꯉꯣꯒꯁꯦ ꯁꯨꯅꯥꯏꯗ ꯆꯠꯂꯤꯕꯀꯣ꯫ ꯑꯗꯣ ꯃꯥ ꯁꯤꯗ ꯆꯠꯂꯤ꯫ ꯑꯕꯨꯡꯉꯣ ꯌꯦꯡꯉꯣ ꯁꯣꯝꯗ꯫ ꯑꯩꯒ ꯃꯥꯒ ꯍꯧꯖꯤꯛ ꯁꯨꯅꯥꯏꯗ ꯆꯠꯂꯤꯀꯣ꯫ ꯃꯥꯒꯤ ꯂꯥꯏꯔꯤꯛ ꯂꯩꯔꯨꯗꯣꯏꯕ꯫ ꯃꯥ ꯂꯥꯏꯔꯤꯛ ꯈꯔ ꯂꯧꯔꯨꯁꯤ ꯃꯃꯥ ꯍꯥꯏꯅ ꯑꯗꯨꯝ ꯍꯥꯏ ꯂꯩꯔꯦꯕ꯫ ꯃꯄꯥꯒ ꯆꯠꯀꯗꯕꯗꯣ ꯃꯄꯥ ꯊꯕꯛ ꯌꯥꯝ ꯀꯟꯕ, ꯑꯗꯨꯒꯤ ꯊꯕꯛ ꯁꯪꯗꯦꯕ ꯃꯥꯁꯦ꯫ ꯑꯗꯨꯒꯤ ꯏꯃꯥ ꯏꯆꯥ ꯆꯠꯂꯨꯔꯁꯤ ꯍꯥꯏꯅ ꯉꯁꯥꯏ ꯑꯌꯨꯛꯇꯒꯤ ꯃꯥ ꯅꯤꯡꯉꯥꯏ ꯇꯧꯔꯦ, "ꯃꯃꯥ ꯆꯧꯁꯤ ꯆꯧꯁꯤ, ꯂꯥꯏꯔꯤꯛ ꯈꯛꯇꯪ ꯌꯦꯡꯒꯦ, ꯂꯥꯏꯔꯤꯛ ꯂꯧꯔꯨꯁꯤ, ꯄꯣꯠ ꯆꯩ ꯈꯛꯇꯪ ꯂꯧꯒꯗꯕ ꯂꯩ" ꯍꯥꯏꯅ꯫ ꯑꯗꯨꯒꯤ ꯍꯧꯖꯤꯛ ꯁꯨꯅꯥꯏꯗ ꯆꯠꯄꯒꯤ ꯊꯣꯛꯂꯦ꯫ ꯑꯗꯣ ꯑꯗꯨꯝ ꯁꯨꯅꯥꯏ ꯆꯠꯂꯒ ꯃꯥꯒꯤ ꯀꯩꯀꯩ ꯂꯥꯏꯔꯤꯛ ꯂꯩꯔꯛꯄꯅꯣꯁꯨ ꯑꯗꯨꯝ ꯌꯦꯡꯍꯜꯂꯛꯀꯦꯀꯣ꯫ ꯑꯗꯨꯅꯤ꯫ ꯑꯗꯨꯝ ꯃꯥ ꯁꯤꯗ ꯆꯠꯂꯤ꯫ ꯁꯨꯃꯥꯏꯅ ꯌꯦꯡꯉꯛꯑꯗꯤ, ꯁꯨꯃꯥꯏꯅ ꯌꯦꯡꯉꯛꯎꯅꯦ꯫ ꯁꯤ ꯌꯦꯡꯉꯣ꯫ ꯍꯥ? ꯌꯥꯎꯗ꯭ꯔꯦ? ꯌꯥꯎꯍꯜꯂꯛꯎꯔꯣ? ꯑꯩꯈꯣꯏ ꯏꯃꯥ ꯏꯆꯥ ꯆꯠꯃꯤꯟꯅꯔꯤ꯫ ꯁꯨꯃꯥꯏꯅ ꯑꯕꯨꯡꯉꯣꯒ ꯆꯠꯃꯤꯟꯅꯗꯕ ꯀꯨꯏꯔꯦ ꯑꯩꯗꯤ꯫ ꯅꯠꯇ꯭ꯔꯥ, ꯑꯕꯨꯡꯉꯣ? ꯆꯠꯃꯤꯟꯅꯗꯕ ꯀꯨꯏꯔꯦ ꯏꯃꯥ ꯏꯆꯥ꯫ ꯏꯃꯝ ꯃꯝꯃꯦ ꯅꯨꯃꯤꯠꯀꯤ ꯃꯉꯥꯜꯁꯤꯅ꯫ ꯍꯣꯏ꯫ ꯁꯣꯝ ꯌꯦꯡꯉꯣ, ꯅꯨꯅꯨ꯫ ꯑꯩꯈꯣꯏ ꯁꯤꯁꯤꯅ ꯔꯤꯜꯁ ꯑꯃ ꯁꯦꯝꯁꯦꯕ ꯑꯩꯈꯣꯏꯅꯤ꯫ ꯀꯩꯒꯤ? ꯌꯥꯎꯔꯣꯏ, ꯌꯥꯎꯔꯣꯏ꯫ ꯔꯤꯜꯁ ꯑꯃ ꯁꯦꯝꯁꯦ ꯍꯥꯏꯔꯒ ꯌꯥꯗꯦꯉꯣ꯫ ꯑꯁꯤ ꯑꯣꯇꯣ ꯆꯠꯇꯣꯏ ꯖꯥꯠꯂꯣ? ꯀꯅꯥꯗꯅꯣ ꯈꯪꯗꯦ꯫ ꯂꯥꯏꯔꯤꯛ, ꯀꯩꯀꯩ ꯂꯥꯏꯔꯤꯛ ꯂꯩꯕ? ꯀ꯭ꯂꯥꯁ 10ꯒꯤ English medium. A two Z ꯂꯩ꯫ A two Z ꯂꯩ ꯍꯥꯏ꯫ A two Z ꯂꯩ꯫ A two Z ꯄꯨꯗꯔꯣ ꯍꯧꯖꯤꯛ ꯌꯦꯡꯉꯒꯦ꯫ ꯀ꯭ꯂꯥꯁ 9, 10ꯒꯤ ꯂꯥꯏꯔꯤꯛ ꯂꯩꯒꯗꯕ ꯃꯤꯁꯤꯡ ꯁꯨꯅꯥꯏꯒꯤ ꯕꯖꯥꯔꯗ ꯃꯩꯇꯩ ꯗꯨꯀꯥꯟ ꯂꯩꯌꯦꯕꯀꯣ, ꯁꯤꯒ ꯂꯥꯏꯕ꯭ꯔꯦꯔꯤ ꯂꯩꯌꯦꯕ꯫ ꯑꯗꯨꯒ ꯂꯥꯛꯎ, ꯑꯩꯈꯣꯏꯁꯨ ꯂꯥꯛꯏ꯫ ꯂꯥꯏꯔꯤꯛ ꯂꯣꯏꯅ ꯂꯩꯌꯦ꯫ ꯃꯦꯊꯃꯦꯇꯤꯛꯁ꯫ ꯀꯌꯥ ꯄꯤꯒꯦ ꯁꯤꯕꯣ? ꯈꯪꯗꯦ꯫ ꯑꯕꯨꯡꯉꯣꯒꯤ ꯂꯥꯏꯔꯤꯛ ꯂꯩꯕ ꯂꯣꯏꯔꯦ꯫ ꯍꯧꯖꯤꯛ ꯍꯜꯂꯅꯤ ꯑꯩꯈꯣꯏꯕꯥꯅꯤ꯫ ꯂꯥꯏꯔꯤꯛꯇꯪꯒꯤ ꯂꯥꯛꯏꯅꯤꯗ ꯁꯨꯅꯥꯏꯗ꯫ ꯍꯜꯂꯅꯤ ꯍꯧꯖꯤꯛ, ꯂꯣꯏꯔꯦ꯫ ꯄꯦꯀꯤꯡ ꯇꯧꯔꯤ꯫ ꯑꯦꯗꯚꯥꯟꯁ ꯃꯦꯠꯇꯤ ꯐꯪꯗ꯭ꯔꯦ, ꯑꯗꯣ ꯀꯣꯟꯅ ꯂꯧꯕꯤꯔꯅꯤ꯫ ꯍꯞꯇꯥ ꯃꯇꯨꯡ ꯂꯥꯛꯀꯅꯤ꯫ ꯑꯗꯨꯃꯥꯏꯅ ꯄꯥꯏꯕ ꯉꯝꯒꯗ꯭ꯔꯣ? ꯅꯪ ꯉꯝꯗ꯭ꯔ ꯃꯃꯥꯗ ꯍꯥꯏꯔꯛꯎꯀꯣ꯫ ꯍꯧꯖꯤꯛ ꯌꯨꯝ ꯌꯧꯔꯒ ꯑꯃꯨꯛ ꯃꯈꯥ ꯇꯥꯕ ꯕ꯭ꯂꯣꯛ ꯀꯥꯞꯄꯛꯑꯒꯦ꯫ ꯃꯌꯥꯝ, ꯑꯩꯒ ꯕꯨꯡꯉꯣꯒ ꯂꯥꯏꯟ ꯒꯥꯔꯤꯗ ꯂꯥꯛꯅ ꯀꯩꯅꯣ ꯇꯧꯔꯦ꯫ ꯒꯥꯔꯤꯁꯨ ꯃꯇꯥ ꯆꯥꯅ ꯐꯪꯉꯦꯕ꯫ ꯑꯗꯨꯝ ꯊꯣꯛꯂꯛꯄꯗ ꯒꯥꯔꯤ ꯐꯪꯅꯔꯦ꯫ ꯑꯗꯨ ꯀꯩꯁꯨꯝ ꯂꯩꯔꯛꯇꯔꯦ ꯑꯇꯩꯁꯤꯒ꯫ ꯐꯗꯤꯒꯣꯝꯒ ꯄꯨꯂꯩ ꯆꯥꯅꯤꯡꯉꯦꯅ ꯄꯨꯂꯩꯒ ꯂꯧꯔꯛꯑꯦꯕ꯫ ꯑꯗꯣ ꯑꯩꯅꯅꯦ, ꯑꯩꯈꯣꯏ ꯇꯥꯅꯤꯡ ꯌꯧꯔꯦ꯫ ꯇꯥꯅꯤꯡꯗꯒꯤ ꯃꯈꯥ ꯒꯥꯔꯤ ꯑꯇꯩ ꯐꯪꯗ꯭ꯔꯦꯕꯀꯣ꯫ ꯑꯗꯣ ꯑꯩꯒ ꯕꯨꯡꯉꯣꯁꯦ ꯁꯨꯃꯥꯏꯅ ꯈꯣꯡꯅ ꯏꯃꯥ ꯏꯆꯥꯁꯦ ꯂꯥꯛꯃꯤꯟꯅꯔꯦ꯫ ꯃꯥꯁꯨ ꯂꯥꯏꯔꯤꯛꯁꯦ ꯄꯨꯖꯔꯤꯁꯦ ꯌꯥꯝ ꯂꯨꯝꯅ ꯄꯨꯖꯝꯃꯦꯕ꯫ ꯑꯗꯣ ꯑꯩꯅ ꯑꯩꯈꯣꯏ ꯗꯥꯗ ꯍꯥꯏꯖꯜꯂꯤꯕ, ꯐꯣꯟ ꯇꯧꯈ꯭ꯔꯤꯕ ꯑꯩꯈꯣꯏ ꯗꯥꯗ, "ꯑꯩꯈꯣꯏ ꯍꯧꯖꯤꯛ ꯁꯨꯅꯥꯏꯗ ꯂꯩ, ꯒꯥꯔꯤ ꯐꯪꯗꯅ ꯂꯩꯔꯦ, ꯖꯥꯡꯅ ꯂꯥꯛꯎ" ꯍꯥꯏꯅꯀꯣ꯫ ꯑꯗꯣ ꯒꯥꯔꯤ ꯑꯝꯇ ꯂꯩꯕ ꯎꯗꯦ, ꯖꯥꯡꯅ ꯂꯥꯛꯎ ꯍꯥꯏꯅ ꯍꯥꯏꯕ꯫ ꯑꯗꯣ ꯑꯩꯈꯣꯏ ꯗꯥꯁꯦ ꯍꯧꯖꯤꯛ ꯂꯥꯛꯇꯣꯔꯦꯕꯀꯣ꯫ ꯃꯥꯗꯤ ꯑꯩꯈꯣꯏꯁꯦ ꯁꯨꯅꯥꯏꯗꯅꯤ ꯍꯥꯏꯅ ꯈꯜꯂꯒ ꯂꯥꯛꯏꯅꯦꯕ꯫ ꯑꯩꯈꯣꯏ ꯇꯥꯅꯤꯡꯗꯒꯤ ꯑꯥ ꯌꯧꯅ ꯀꯨꯝꯊꯔꯛꯑꯒ ꯑꯩꯈꯣꯏ ꯃꯩꯇꯩ ꯈꯨꯟ ꯌꯧꯔꯛꯇꯣꯔꯦꯕ, ꯈꯪꯕ꯭ꯔꯥ? ꯑꯗ ꯑꯩ ꯎꯠꯂꯛꯀꯦ, ꯃꯥ ꯂꯥꯛꯄꯗꯣ ꯎꯠꯂꯛꯀꯦ, ꯈꯪꯕ꯭ꯔꯥ? ꯂꯝꯕꯤꯗ ꯍꯧꯖꯤꯛ ꯑꯩꯈꯣꯏ ꯆꯠꯂꯤ꯫ ꯃꯥ ꯍꯧꯖꯤꯛ ꯌꯨꯝꯗꯒꯤ ꯊꯣꯛꯅ ꯂꯥꯛꯑꯝꯃꯅꯦꯕ꯫ ꯑꯗꯣ ꯀꯩꯅꯣ ꯇꯧꯒꯦ, ꯑꯩ ꯎꯠꯂꯛꯀꯦ, ꯑꯩꯈꯣꯏ ꯗꯥ ꯂꯥꯛꯄꯗꯣ ꯎꯠꯂꯛꯀꯦꯀꯣ꯫ ꯃꯥ ꯁꯥꯎꯕ ꯌꯦꯡꯉꯨꯀꯣ ꯍꯣꯔꯦꯟ꯫ ꯁꯨꯅꯥꯏꯗꯅꯤ ꯍꯥꯏꯅ ꯃꯥꯗꯤ ꯐꯤꯡꯒꯠꯂꯒ ꯂꯥꯛꯇꯣꯏꯅꯦꯕ꯫ ꯑꯗꯩꯗꯤ ꯑꯩꯈꯣꯏꯅ ꯁ꯭ꯋꯥꯏ ꯌꯧꯔꯝꯕꯗꯨꯒ ꯃꯥ ꯁꯥꯎꯅꯤꯡꯗꯣꯏꯅꯦꯕꯀꯣ ꯑꯩꯉꯣꯟꯗ꯫ ꯑꯗꯣ ꯑꯩ ꯎꯠꯂꯛꯀꯦꯀꯣ꯫ ꯋꯥꯔꯕ ꯕꯨꯡꯉꯣ? ꯃꯥ ꯂꯥꯏꯔꯤꯛꯁꯦ ꯌꯥꯝ ꯂꯨꯝꯃꯦꯕ, ꯂꯥꯏꯔꯤꯛꯁꯦ꯫ ꯋꯥꯗꯦ꯫ ꯑꯩꯈꯣꯏ ꯗꯥ ꯂꯥꯛꯄ ꯌꯦꯡꯍꯜꯂꯛꯑꯒꯦ꯫ ꯃꯌꯥꯝ, ꯑꯩꯈꯣꯏꯒꯤ ꯁꯤꯡꯒ꯭ꯔꯥ ꯅꯨꯡꯁꯤꯗ ꯆꯠꯄꯁꯤꯗꯤ ꯑꯩꯒꯤ ꯈꯣꯡꯎꯞꯀꯁꯦ ꯀꯩꯅꯣ ꯇꯧꯔꯅꯤ, ꯂꯣꯏꯅ ꯇꯠꯇꯣꯔꯦꯕ꯫ ꯈꯣꯡꯎꯞꯀꯁꯦ ꯑꯍꯟꯕ ꯈꯣꯡꯎꯞꯅꯦꯕ, ꯌꯥꯗꯣꯏꯗꯨ ꯈꯣꯡꯎꯞꯀꯁꯦ꯫ ꯁꯤ ꯂꯝꯕꯤꯁꯤꯗꯅꯦ, ꯑꯁ, ꯒꯥꯔꯤꯒꯤ ꯀꯩꯅꯣ, ꯀꯩ ꯍꯥꯏꯒꯦꯅꯦ, ꯒꯥꯔꯤꯒꯤ ꯆꯀꯥꯗꯩꯗꯤ ꯀꯩꯅꯣꯒꯁꯦ ꯑꯝꯇ ꯈꯥꯡꯗꯦ, ꯈꯣꯡꯎꯞꯀꯁꯦ ꯑꯝꯇ ꯈꯥꯡꯗꯦꯕ꯫ ꯅꯨꯡ ꯃꯌꯥꯝꯁꯦ ꯌꯦꯡꯉꯨꯁꯦ꯫ ꯁꯤꯅꯤ ꯑꯩꯈꯣꯏ ꯗꯥꯅ ꯁꯤꯡꯒ꯭ꯔꯥ ꯅꯨꯡ, ꯁꯤꯡꯒ꯭ꯔꯥ ꯅꯨꯡ ꯍꯥꯏꯅ ꯍꯥꯏꯗꯣ꯫ ꯕꯕꯥ ꯂꯥꯛꯄ꯭ꯔꯥ? ꯑꯩꯈꯣꯏ ꯗꯥ ꯂꯥꯛꯇ꯭ꯔꯤ꯫ ꯑꯩꯈꯣꯏ ꯗꯥ ꯂꯥꯛꯄ ꯀꯥꯛꯀꯦꯅ ꯂꯩꯅꯦ, ꯂꯥꯛꯇ꯭ꯔꯤ ꯍꯧꯖꯤꯛ ꯐꯥꯎꯕ꯫ ꯑꯩ ꯑꯗꯨꯝ ꯌꯦꯡꯍꯜꯂꯛꯀꯦ꯫ ꯃꯌꯥꯝ, ꯑꯩꯈꯣꯏ ꯗꯥꯁꯦ ꯑꯥꯗ ꯂꯥꯛꯄ ꯃꯥꯜꯂꯦꯕꯀꯣ꯫ ꯑꯩ ꯖꯨꯝ ꯇꯧꯔꯒꯅꯦ ꯌꯦꯡꯍꯜꯂꯛꯀꯦ꯫ ꯗꯥ ꯃꯥꯜꯂꯦ, ꯗꯥ ꯃꯥꯜꯂꯦ꯫ ꯑꯥꯗ ꯂꯥꯛꯄꯁꯦ ꯃꯥꯜꯂꯦꯕ꯫ ꯑꯥꯗ ꯑꯃ ꯂꯥꯛꯏꯁꯦ꯫ ꯒꯥꯔꯤꯒꯤ ꯃꯉꯥꯜ ꯑꯃ ꯊꯣꯛꯏꯁꯦ꯫ ꯅꯪ ꯃꯥꯅꯤꯔꯣ ꯌꯦꯡꯉꯨ ꯍꯥꯏꯐꯦꯠ꯫ ꯍꯥ, ꯃꯥꯅꯤꯔꯣ? ꯃꯥꯅꯤ, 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 ꯃꯥꯅꯤ꯫ ꯑꯩꯈꯣꯏ ꯗꯥ ꯂꯥꯛꯑꯦ, ꯗꯥ ꯑꯩꯈꯣꯏ ꯁꯤꯒ ꯂꯨꯝꯃꯒ ꯂꯩꯔꯒꯦ꯫ ꯅꯨꯅꯨ, ꯅꯨꯡ ꯁ꯭ꯋꯥꯏꯗ ꯂꯩꯌꯨ꯫ ꯕꯕꯥ ꯈꯪꯉꯤ꯫ ꯁ꯭ꯋꯥꯏꯁꯤꯒ ꯃꯌꯥꯝ ꯌꯦꯡꯍꯜꯂꯛꯀꯦꯀꯣ꯫ ꯅꯪꯉꯣꯟꯗ ꯎꯔꯦ ꯈꯪꯉꯦ꯫ ꯍꯦꯠ, ꯅꯠꯇꯦ꯫ ꯅꯠꯇꯦ, ꯅꯠꯇꯦ꯫ ꯅꯠꯂꯝꯗ꯭ꯔꯦ, ꯅꯠꯂꯝꯗ꯭ꯔꯦ꯫ ꯇꯥꯄꯣꯗꯣꯏ ꯑꯣꯏ ꯂꯩꯔꯝꯃꯦ꯫ ꯅꯠꯂꯝꯗꯦ, ꯅꯠꯂꯝꯗꯦ꯫ ꯑꯩꯈꯣꯏꯅꯅꯦ, ꯄ꯭ꯔꯦꯡ ꯇꯧꯔꯤꯕ ꯇꯥꯄꯣꯗꯣꯏ ꯑꯣꯏ ꯂꯩꯔꯝꯃꯤ, ꯃꯄꯥ ꯃꯄꯥꯅꯦ ꯈꯜꯂꯒ꯫ ꯂꯥꯛꯑꯝꯗ꯭ꯔꯦ, ꯂꯥꯛꯑꯝꯗ꯭ꯔꯦ꯫ ꯑꯇꯣꯞꯄ ꯃꯤ ꯑꯣꯏ ꯂꯩꯔꯝꯃꯦ꯫ ꯑꯗꯨ ꯍꯧꯖꯤꯛꯐꯥꯎ ꯂꯥꯛꯇꯦ꯫ ꯍꯧꯖꯤꯛꯀꯤ ꯃꯇꯝ ꯃꯐꯝꯗ ꯆꯞ ꯆꯥꯔꯕꯅꯤꯀꯣ, ꯅꯨꯅꯨ? ꯃꯐꯝꯗ ꯂꯣꯠꯄꯁꯤ ꯆꯞ ꯆꯥꯔꯤꯅꯦꯕ, ꯅꯠꯇ꯭ꯔꯥ? ꯁꯥꯎꯅꯤꯡꯉꯤ, ꯍꯧꯖꯤꯛꯐꯥꯎ ꯊꯣꯛꯂꯛꯇꯦ ꯌꯦꯡꯉꯣ꯫ ꯀꯩꯅꯣ ꯁꯤꯕꯨ, ꯀꯩꯖꯥꯠꯀꯤ ꯃꯤꯅꯣ ꯁꯤꯕꯣ? ꯑꯥꯗꯩ ꯁꯦ ꯑꯣꯏꯔꯝꯃꯅꯤ ꯃꯨꯟ꯫ ꯑꯥꯗꯩ ꯋꯥꯈꯣꯡꯉꯩꯁꯦ ꯄꯥꯎ ꯆꯠꯂꯣ, ꯋꯥꯈꯣꯡꯁꯦ ꯂꯩꯍꯧꯁꯤꯂꯥ꯫ ꯑꯥꯗꯩ ꯁꯤꯗ ꯈꯪꯗꯦ꯫ ꯃꯥꯜꯂꯦ, ꯄꯞ ꯆꯠꯂꯣ ꯍꯥꯏꯕ, ꯋꯥꯈꯣꯡ ꯌꯧꯅꯕ꯫ ꯈꯪꯗꯣꯛꯈ꯭ꯔꯗꯤ ꯀꯃꯥꯏꯅ ꯇꯧꯅꯤ? ꯃꯌꯥꯝ, ꯃꯌꯥꯝ, ꯑꯥꯗ ꯂꯥꯛꯏ ꯒꯥꯔꯤꯁꯤ ꯎꯔꯕ? ꯍꯨꯝꯃꯒ ꯂꯥꯛꯏꯁꯦ꯫ ꯑꯩ ꯖꯨꯝ ꯇꯧꯔꯛꯀꯦꯀꯣ꯫ ꯌꯥꯝ ꯂꯥꯞꯄꯤꯕ ꯑꯃ ꯂꯥꯛꯏꯁꯦ꯫ ꯎꯔꯝꯃꯅꯤ꯫ ꯎꯔꯦ, ꯎꯔꯦ꯫ ꯎꯔꯝꯃꯅꯤ, ꯅꯪ ꯁꯤꯌꯣꯔ ꯑꯣꯏꯔꯝꯃꯅꯤ꯫ ꯃꯌꯥꯝ, ꯃꯌꯥꯝ ꯌꯦꯡꯍꯜꯂꯛꯀꯦ꯫ ꯑꯗꯨ ꯑꯥꯗ ꯂꯥꯛꯏꯁꯦ ꯑꯩꯈꯣꯏ ꯗꯥꯅꯦꯕ꯫ ꯃꯤ ꯌꯦꯡꯅꯔꯦ꯫ ꯃꯤ ꯌꯦꯡꯅꯔꯦ꯫ ꯑꯗꯨ ꯑꯥꯗ ꯍꯨꯝꯃ ꯂꯥꯛꯑꯦ, ꯍꯨꯝꯃ ꯂꯥꯛꯑꯦ꯫ ꯅꯨꯅꯨ ꯆꯦꯜꯂꯣ, ꯅꯨꯅꯨ ꯆꯦꯜꯂꯣ꯫ ꯕꯕꯥ ꯍꯨꯝꯃꯒ ꯂꯥꯛꯑꯦ꯫ ꯃꯤ ꯃꯥꯜꯂꯦ ꯍꯧꯖꯤꯛ꯫ ꯑꯗꯨ ꯂꯥꯛꯑꯦ, ꯑꯗꯨ ꯂꯥꯛꯑꯦ, ꯑꯗꯨ ꯂꯥꯛꯑꯦ, ꯑꯗꯨ ꯂꯥꯛꯑꯦ꯫ ꯑꯗꯨ ꯑꯩꯈꯣꯏ ꯗꯥ ꯍꯨꯝꯃ ꯂꯥꯛꯏꯁꯦ ꯌꯦꯡꯉꯨ꯫ ꯄ꯭ꯔꯦꯡ ꯇꯧꯁꯟꯕꯅꯦ ꯅꯪꯉꯣꯟꯗ꯫ ꯂꯥꯏꯔꯤꯛꯁꯦ ꯂꯨꯝꯃꯦ ꯍꯥꯏꯕ, ꯑꯗꯨꯅꯁꯨ ꯀꯧꯔꯤꯅꯦꯕ ꯑꯩ꯫ ꯄ꯭ꯔꯦꯡꯁꯨ ꯄ꯭ꯔꯦꯡꯅꯦꯕ꯫ ꯅꯪ ꯁꯨꯅꯥꯏꯅꯦꯅ ꯂꯥꯛꯏ ꯅꯠꯇ꯭ꯔꯣ? ꯁꯤ ꯗ꯭ꯔꯦꯁ ꯑꯁꯦ ꯁꯨꯅꯥꯏ ꯑꯣꯏꯁꯨ ꯍꯦꯜꯃꯦꯠ ꯀꯧꯕꯗꯒꯤ ꯅꯪ ꯀꯩꯅꯣ ꯅꯪꯅꯕꯅꯦ ꯍꯥꯏꯕ꯫ ꯑꯁꯦ, ꯑꯁꯦ꯫ ꯁꯥꯎꯕ ꯌꯥꯗꯦ꯫ ꯉꯁꯤ ꯄ꯭ꯔꯦꯡ ꯃꯆꯥ ꯑꯃ ꯇꯧꯕꯅꯤ꯫ ꯁꯥꯎꯕ ꯁꯥꯎꯗꯕꯒꯤ ꯅꯠꯇꯦꯅꯦ, ꯅꯪ ꯀꯩꯅꯣ ꯑꯕꯨꯡꯉꯣ ꯃꯈꯨꯠꯇꯁꯨ ꯂꯥꯏꯔꯤꯛꯇꯨ ꯂꯨꯝꯃꯦꯅ ꯁꯤ ꯄꯥꯏꯕ ꯉꯝꯗꯕ ꯈꯪꯕ꯭ꯔꯥ? ꯑꯗꯨꯒꯤ ꯂꯥꯛꯑꯁꯅꯨꯗꯤ ꯍꯥꯏꯅ ꯈꯜꯂꯕ ꯑꯩ꯫ ꯐꯔꯦ, ꯐꯔꯦ, ꯐꯔꯦ꯫ ꯑꯩ ꯀꯥꯈꯠꯂꯒꯦ, ꯍꯧꯖꯤꯛ ꯀꯥꯈꯠꯂꯒ ꯆꯠꯃꯤꯟꯅꯔꯒꯦ꯫ ꯃꯁꯛ ꯌꯦꯡꯒꯦ꯫ ꯕꯨꯡꯉꯣ ꯀꯥꯈꯠꯈ꯭ꯔꯦ꯫ ꯀꯥꯏ ꯇꯂꯥꯕꯤ ꯇꯧꯔꯝꯃꯤꯕ ꯃꯌꯥꯝꯗꯣ ꯅꯪ ꯈꯪꯕ꯭ꯔꯥ? ꯍꯣꯏꯕ, ꯍꯣꯏꯕ꯫ ꯑꯩ ꯅꯤꯡꯉꯝꯃꯨꯔꯥ? ꯍꯥ? ꯑꯩ ꯐꯝꯃꯒꯦ ꯑꯗꯨꯝ ꯅꯤꯡꯗ꯫ ꯀꯥꯈꯠꯂꯒꯦ꯫ ꯍꯧꯖꯤꯛ ꯑꯩꯈꯣꯏ ꯐꯝꯃꯤꯟꯅꯔꯒ ꯆꯠꯂꯦ꯫ ꯑꯩꯈꯣꯏ ꯗꯥꯁꯦ ꯁꯨꯅꯥꯏ ꯍꯥꯏꯅ ꯍꯨꯝꯃꯒ ꯂꯥꯛꯏꯅꯦꯕ꯫ ꯇꯧꯔꯤ ꯆꯠꯃꯤꯟꯅꯔꯦ, ꯌꯨꯝ ꯌꯧꯗꯣꯔꯦ꯫ ꯈꯤꯇꯪ ꯉꯥꯏꯔꯦ, ꯌꯨꯝ ꯌꯧꯒꯗꯧꯔꯦ꯫ ꯃꯤꯅ ꯀꯧꯕꯒ ꯈꯨꯝꯗ꯭ꯔꯤꯅꯦ꯫ ꯑꯁꯦꯡꯕꯩꯅꯦ꯫ ꯃꯤꯅ ꯀꯧꯕꯒ ꯈꯨꯝꯗꯦ ꯍꯥꯏꯔꯣ? ꯀꯩꯅꯣ ꯇꯧꯔ ꯊꯦꯡꯉꯦ꯫ ꯑꯣ꯫ ꯐꯔꯦ, ꯐꯔꯦ꯫ ꯌꯥꯝ ꯅꯨꯡꯉꯥꯏꯖꯔꯦ ꯅꯪꯅ ꯑꯣꯛꯄ ꯂꯥꯛꯄꯤꯕꯁꯦ꯫ ꯊꯥꯒꯠꯆꯔꯤ ꯁꯣꯝꯕꯨ꯫ ꯑꯣ꯫ ꯀꯩꯅꯣ ꯇꯧꯔꯝꯃꯤꯕ ꯃꯌꯥꯝꯗꯣ꯫ ꯃꯌꯥꯝ, ꯑꯩꯈꯣꯏ ꯍꯧꯖꯤꯛ ꯑꯕꯨꯡꯉꯣꯒ ꯑꯩꯈꯣꯏꯕꯥꯅꯤ ꯀꯩꯅꯣꯗꯒꯤ ꯍꯜꯂꯛꯑꯒ, ꯁꯨꯅꯥꯏꯗꯒꯤ ꯍꯜꯂꯛꯑꯒ ꯑꯃꯨꯛꯀ ꯑꯃꯨꯛ ꯀꯩꯅꯣꯗ ꯆꯠꯂꯤ꯫ ꯉꯁꯤ ꯌꯥꯎꯁꯪ ꯃꯩ ꯊꯥꯕꯅꯦꯕꯀꯣ꯫ ꯑꯗꯨꯗꯨꯒꯤ ꯑꯩꯈꯣꯏ ꯗꯥꯁꯨ ꯁꯤꯒ ꯆꯠꯂꯤꯗꯨ, ꯃꯥꯁꯨ ꯉꯥꯏꯍꯥꯛ ꯌꯥꯎꯁꯦꯅ꯫ ꯃꯥ ꯊꯕꯛꯄꯨꯗꯤ ꯀꯟꯖꯕ, ꯑꯗꯣ ꯉꯥꯏꯍꯥꯛ ꯌꯥꯎꯁꯦ꯫ ꯃꯝꯃꯦ, ꯄꯨꯡꯃꯝ ꯃꯝꯃꯦ꯫ ꯑꯗꯣ ꯑꯩꯈꯣꯏ ꯍꯧꯖꯤꯛ ꯑꯕꯨꯡꯉꯣ ꯁꯨꯝ ꯃꯃꯥꯡ ꯆꯠꯈ꯭ꯔꯦ, ꯎꯔꯔꯣꯏ꯫ ꯉꯥꯏꯍꯥꯛ ꯌꯥꯎꯔꯨꯔꯒꯦ꯫ ꯑꯩꯈꯣꯏꯗꯤ ꯍꯩꯔꯨꯛꯀ ꯄꯨꯗ꯭ꯔꯦꯕꯀꯣ꯫ ꯑꯩꯈꯣꯏ ꯌꯨꯝ ꯃꯥꯡꯕꯅꯤꯅ ꯂꯥꯏ ꯈꯨꯔꯨꯝꯕ ꯌꯥꯗꯦ꯫ ꯑꯗꯨꯒꯤ ꯑꯗꯨꯝ ꯌꯦꯡꯉꯨꯁꯤ ꯍꯥꯏꯅꯀꯣ꯫ ꯆꯍꯤ ꯑꯃꯒꯤ ꯌꯦꯡꯗ꯭ꯔꯗꯤ ꯅꯨꯡꯉꯥꯏꯇꯦꯕ꯫ ꯆꯍꯤꯒꯤ ꯑꯗꯨꯝ ꯌꯥꯎꯕꯅꯤꯅ꯫ ꯑꯗꯨꯒꯤꯅꯤ꯫ ꯃꯝ ꯃꯝꯃꯦ꯫ ꯃꯌꯦꯛ ꯁꯦꯡꯗ꯭ꯔꯦ꯫ ꯑꯗꯣ ꯑꯥ ꯌꯧꯔꯒ ꯌꯦꯡꯍꯜꯂꯛꯀꯦꯀꯣ꯫ ꯄꯩꯁꯥ ꯊꯥꯗꯔꯝꯗꯣꯏꯅꯦꯕ ꯑꯩ ꯂꯥꯏ꯫ ꯌꯨꯝ ꯃꯥꯡꯉꯦ ꯄꯩꯁꯥ ꯊꯥꯗ ꯌꯥꯗ꯭ꯔꯣ? ꯄꯩꯁꯥ ꯃꯤꯉꯣꯟꯗ ꯄꯤꯔꯒ ꯊꯥꯗꯍꯟꯗꯣꯏꯅꯤ꯫ ꯑꯩꯈꯣꯏꯅ ꯈꯨꯔꯨꯝꯕ ꯆꯞ ꯃꯥꯟꯅꯗꯦ ꯑꯗꯨꯗꯤ꯫ ꯃꯥꯟꯅꯗꯦ, ꯀꯩꯁꯨꯝ ꯀꯥꯏꯗꯦ꯫ ꯏꯁ, ꯑꯗꯨꯗꯤ ꯆꯞ ꯃꯥꯟꯅꯩ꯫ ꯀꯩꯅꯣ ꯀꯩꯁꯨꯝ ꯑꯍꯜꯁꯤꯡꯗ ꯍꯪꯅꯅꯤ꯫ ꯑꯗꯣ ꯑꯩꯈꯣꯏ ꯌꯥꯎꯁꯪ ꯃꯩ ꯊꯥꯐꯝꯗꯣ ꯌꯦꯡꯍꯜꯂꯛꯀꯦꯀꯣ꯫ ꯅꯃꯖꯤꯕ ꯀꯗꯥꯏ? ꯑꯃꯗꯤ ꯀꯥꯏ ꯁꯥꯔꯤ ꯐꯥꯔꯦ? ꯐꯖꯗ꯭ꯔꯥ? ꯅꯣꯡꯉꯥꯟꯕꯗꯩ ꯅꯨꯃꯤꯠ ꯇꯥꯕ ꯇꯥꯕ꯫ ꯁꯟꯗꯥ ꯇꯥꯔꯒꯅꯦ ꯄꯣꯞ ꯇꯥꯏ ꯈꯪꯕ꯭ꯔꯥ? ꯌꯥꯎꯔꯨꯁꯦ ꯂꯥꯏ ꯈꯨꯔꯨꯝꯕ꯫ ꯑꯩ ꯅꯨꯡꯉꯥꯏꯇꯕꯅ ꯆꯍꯤ ꯑꯃꯒꯤ ꯌꯥꯎ ꯐꯪꯗꯕꯁꯦ꯫ ꯑꯩ ꯂꯩ ꯄꯔꯦꯡꯁꯦ ꯑꯩ ꯂꯨꯄꯥ 10 ꯐꯅꯕ ꯅꯨꯄꯤꯗꯨ꯫ ꯏꯃꯥ, ꯀꯩ ꯋꯥꯅꯣꯅꯦ? ꯏꯔꯥꯅꯤꯁꯦ, ꯏꯔꯥꯅꯤꯁꯦ꯫ ꯃꯅꯤꯡꯗꯅꯤ꯫ ꯌꯥꯔꯦ, ꯎꯗꯦ, ꯀꯩꯝ ꯎꯗ꯭ꯔꯦ꯫ ꯆꯨꯔꯦ, ꯆꯨꯔꯦ, ꯆꯨꯔꯦ꯫ ꯆꯨꯔꯦ꯫ ꯑꯣ, ꯂꯥꯏ, ꯂꯥꯏ, ꯂꯥꯏ ꯃꯅꯨꯡ ꯆꯪꯈꯤꯗꯣꯔꯦ꯫ ꯍꯣꯏ, ꯃꯤ ꯃꯊꯛꯇ ꯇꯥꯅꯤꯀꯣ꯫ ꯑꯗꯨ ꯚꯤꯗꯤꯑꯣ ꯅꯝ ꯌꯥꯗ ꯅꯠꯇ꯭ꯔꯣ? ꯅꯝꯃꯦ꯫ ꯁꯤꯗꯤ ꯅꯨꯡꯉꯥꯏꯔꯤꯕ? ꯅꯨꯡꯉꯥꯏꯔꯤꯕꯣ? ꯅꯨꯡꯉꯥꯏꯔꯤ ꯍꯥꯏꯌꯨ꯫ ꯑꯩ ꯈꯪꯉꯤ ꯅꯠꯇ꯭ꯔꯥ? ꯅꯨꯡꯉꯥꯏꯔꯤꯕ? ꯅꯨꯡꯉꯥꯏꯔꯤꯕ? ꯅꯨꯡꯉꯥꯏ ꯍꯥꯏꯌꯨ ꯌꯥꯗ꯭ꯔꯣ? ꯅꯨꯡꯉꯥꯏ ꯍꯥꯏꯌꯨꯅꯦ꯫ ꯅꯨꯡꯉꯥꯏꯕ꯭ꯔꯣ? ꯎꯏ꯫ ꯅꯪꯅ ꯇꯥꯏ ꯀꯦꯔꯤꯁꯤꯅ ꯀꯗꯥꯏ ꯆꯠꯂꯤ? ꯑꯩꯁꯦ ꯁꯨꯃꯥꯏꯅ ꯆꯠꯂꯨꯔꯦ ꯑꯩꯁꯦ꯫ ꯃꯥ ꯂꯥꯏꯔꯤꯛ ꯂꯩꯕ ꯆꯠꯂꯨꯔꯦ꯫ ꯑꯝꯇ ꯌꯦꯡꯉꯨ ꯍꯥꯏꯕ꯫ ꯅꯪ ꯃꯤꯡ ꯀꯩ ꯀꯧꯏ? ꯀꯤꯔꯤꯁꯦ ꯌꯦꯡꯉꯨ꯫ ꯅꯪ ꯃꯤꯡ ꯀꯩ ꯀꯧꯏ? ꯆꯠꯂꯨꯔꯦ꯫ ꯐꯖꯅ ꯁꯦꯠꯀ ꯁꯦꯠꯇꯅ ꯇꯧꯗꯅ ꯏꯃꯥ ꯏꯆꯥ ꯑꯩꯈꯣꯏ ꯚꯤꯗꯤꯑꯣꯁꯨ ꯉꯥꯏꯍꯥꯛ ꯀꯥꯞꯊꯣꯛꯑꯦ꯫ ꯍꯣꯏꯅꯦ, ꯍꯣꯏꯅꯦ, ꯍꯣꯏꯅꯦ꯫ ꯑꯗꯨꯅꯤ꯫ ꯅꯪ ꯃꯁꯛꯁꯦ ꯑꯗꯨꯝ ꯅꯪꯗꯤ ꯀꯨꯏꯔ ꯀꯨꯏꯔꯒ ꯀꯥꯏꯗꯅꯣꯍꯦ? ꯀꯩꯅꯣꯝ ꯇꯧꯁꯜꯂꯛꯑꯦ꯫ ꯑꯩꯁꯤ ꯂꯣꯏꯔꯦ꯫ ꯑꯃꯨꯛ ꯍꯣꯡꯗꯣꯛꯑꯁꯤꯔ? ꯀꯩꯅꯣꯗꯤ ꯋꯥꯔꯤꯁꯦ꯫ ꯀꯩ ꯁꯛꯁꯦ ꯁꯦꯝꯃꯛꯏ ꯍꯥꯏꯔꯣ ꯍꯧꯖꯤꯛꯇ? ꯅꯪ ꯁꯛꯁꯦ ꯍꯧꯖꯤꯛꯇ ꯁꯦꯝꯃꯛꯏ ꯍꯥꯏꯕ, ꯍꯥꯟꯅꯅ꯫ ꯅꯅꯥꯎ ꯅꯨꯄꯥ ꯃꯃꯥꯡꯗ ꯍꯥꯏꯔꯗꯤ ꯄꯥꯈꯠꯄꯅ ꯂꯣꯏꯔꯅꯤ꯫ ꯍꯥꯟꯅꯅꯦ ꯃꯊꯣꯡ ꯃꯔꯝ ꯈꯪꯗꯉꯩ ꯑꯩ ꯁ꯭ꯀꯨꯜ ꯇꯝꯃꯤꯉꯩ, ꯀꯣꯂꯦꯖ ꯇꯝꯃꯤꯉꯩ, ꯍꯥ? ꯁꯝꯀꯛ ꯀꯛꯑꯒ ꯐꯌꯥꯏ ꯍꯥꯏꯔꯒ ꯁꯝꯒꯁꯦ ꯑꯩꯈꯣꯏ ꯃꯊꯣꯡ ꯃꯔꯝ ꯒ꯭ꯌꯥꯟ ꯃꯦꯟ, ꯏꯁꯇꯥꯏꯜꯁꯦ ꯒ꯭ꯌꯥꯟ ꯃꯦꯟ ꯇꯥꯗꯉꯩ ꯆꯥꯎꯔꯛꯏꯅꯦꯕ꯫ ꯍꯧꯖꯤꯛꯇ ꯒ꯭ꯌꯥꯟꯁꯦ ꯇꯥꯔꯒ ꯒ꯭ꯌꯥꯟ ꯇꯥꯔꯛꯏꯕ꯫ ꯀꯦꯔꯤꯅꯦꯕ꯫ ꯒ꯭ꯌꯥꯟ ꯇꯥꯔꯛꯏꯕ ꯑꯩꯈꯣꯏꯁꯦ ꯍꯧꯖꯤꯛꯇ꯫ ꯏꯉꯥꯎ ꯉꯥꯎꯈꯩ ꯆꯦꯜꯂꯛꯑꯒ ꯅꯠꯇ꯭ꯔꯥ? ꯑꯗꯨꯅꯦꯕ꯫ ꯁꯨꯝ ꯅꯤꯔꯖꯥꯠꯅꯦ꯫ ꯑꯩꯈꯣꯏ ꯑꯗꯨꯃꯥꯏꯅ ꯇꯥꯟꯅꯔꯁꯤ꯫ ꯂꯥꯛꯑꯣꯅꯦ, ꯏꯃꯥ ꯏꯕꯦꯝꯃ, ꯏꯆꯥ ꯅꯨꯄꯤꯅ꯫ ꯑꯣꯏ, ꯑꯣꯏ, ꯁꯤ ꯀꯥꯞꯄꯨ, ꯀꯣꯏꯗ ꯀꯥꯞꯄꯤꯌꯨꯅꯦ꯫ ꯀꯥꯞꯄꯨꯅꯦ, ꯐꯖꯅ ꯀꯥꯞꯄꯨꯅꯦ, ꯅꯨꯅꯨ꯫ ꯃꯆꯥꯗꯣ ꯃꯣꯏ ꯀꯩꯅꯣꯅ ꯍꯥꯟꯈꯔꯦ꯫ ꯀꯩꯒꯤ ꯄꯤꯈ꯭ꯔꯤꯅꯣꯅꯦ? ꯃꯁꯛ ꯌꯦꯡꯒꯦ꯫ ꯃꯁꯛ ꯌꯦꯡꯒꯦ, ꯌꯦꯡꯍꯜꯂꯨ꯫ ꯄꯩꯁꯥ ꯄꯨꯔꯛꯑꯣ꯫ ꯑꯣ, ꯄꯨꯔꯛꯀꯦ꯫ ꯏꯆꯥꯅꯨꯄꯤ ꯄꯩꯁꯥ ꯄꯨꯔꯛꯀꯦ꯫ ꯃꯤ ꯃꯁꯛꯁꯤꯗꯤ ꯐꯖꯅ ꯎꯠꯂꯨ, ꯎꯠꯂꯨ꯫ ꯉꯥꯟꯊꯣꯏ, ꯅꯪ ꯃꯁꯛ ꯌꯦꯡꯒꯦ꯫ ꯃꯆꯤ ꯃꯁꯛ ꯌꯦꯡꯒꯦ, ꯐꯖꯕ꯭ꯔꯥ ꯌꯦꯡꯒꯦ꯫ ꯀꯔꯝꯕ ꯂꯥꯏ ꯑꯣꯛꯅꯔ ꯂꯥꯛꯏꯅꯣ ꯅꯪ? ꯉꯥꯟꯕ? ꯐꯖꯩꯅꯦ꯫ ꯉꯥꯟꯊꯣꯏ꯫ ꯈꯤꯇꯪ ꯇꯧ꯫ ꯅꯪ ꯍꯥꯠꯇꯣꯛꯀꯦ꯫ ꯈꯤꯇꯪ ꯇꯧ꯫ ꯅꯪ ꯍꯥꯠꯇꯣꯛꯀꯦ꯫ ꯈꯤꯇꯪ ꯇꯧꯀꯣ꯫ ꯑꯩ ꯃꯃꯥꯏ ꯑꯦꯂꯔꯖꯤ ꯇꯧꯋꯤ꯫ ꯄꯄꯥ! ꯄꯄꯥ! ꯁꯤ ꯂꯥꯎ! ꯏꯆꯥꯇꯣꯝꯕꯤ ꯍꯧꯖꯤꯛ ꯕꯤꯈꯥ ꯅꯤꯔꯨꯕꯗꯩ ꯍꯜꯂꯛꯑꯦ ꯇꯨ꯫ ꯑꯗꯨ ꯕꯤꯈꯥ ꯅꯤꯔꯨꯗꯨꯅ ꯃꯄꯥꯅ ꯂꯧꯔꯨꯔꯦ꯫ ꯌꯦꯡ ꯃꯁꯛꯁꯦ ꯌꯦꯡꯉꯨꯁꯦ, ꯐꯖꯗ꯭ꯔꯥ ꯌꯦꯡꯉꯨꯁꯦ꯫ ꯀꯥꯏ ꯆꯠꯂꯤꯅꯣ ꯁꯤꯒ? ꯃꯁꯝꯁꯦ ꯂꯣꯏꯔꯦꯅꯦ꯫ ꯃꯁꯝ ꯌꯦꯡꯉꯨꯅꯦ, ꯃꯁꯝꯒꯁꯦ꯫ ꯇꯧꯅꯨ ꯍꯥꯏꯕ ꯑꯩꯅ꯫ ꯇꯩꯔꯤꯕ ꯃꯤꯁꯦ ꯀꯩꯅꯣ? ꯃꯁꯝꯒꯁꯦ ꯂꯣꯏꯔꯦꯅꯦ, ꯏꯆꯥꯅꯨꯄꯤꯁꯦ꯫ ꯌꯦꯡꯉꯨꯅꯦ, ꯁꯅꯥ꯫ ꯇꯧꯅꯨ, ꯇꯧꯅꯨ ꯍꯥꯏꯅ ꯍꯥꯏꯕꯕꯨ ꯃꯣꯏꯁꯦ ꯒ꯭ꯌꯥꯟ ꯇꯥꯗꯦ꯫ ꯀꯅꯥꯝꯇ ꯒ꯭ꯌꯥꯟ ꯇꯥꯗꯦ꯫ ꯑꯕꯤꯔꯕꯨ ꯀꯅꯥ ꯅꯨꯡꯗꯥꯡ ꯇꯩꯅꯒꯦ? ꯀꯥꯁꯨ ꯀꯥꯒꯅꯤ꯫ ꯀꯥꯁꯨ ꯀꯥꯕ ꯀꯥꯗꯕ ꯅꯠꯇꯦ, ꯅꯁꯝꯗꯣ ꯍꯧꯖꯤꯛ ꯅꯪ, ꯅꯁꯝ ꯍꯧꯖꯤꯛ ꯇꯨꯝꯕ ꯌꯥꯒꯗ꯭ꯔꯥ ꯅꯪ? ꯐꯨꯕꯅꯤ꯫ ꯅꯪ ꯍꯣꯔꯦꯟ ꯃꯣꯟ ꯈꯥꯅꯒ ꯅꯪ ꯀꯃꯥꯏꯅ ꯇꯨꯝꯗꯣꯏꯕ? ꯃꯀꯣꯛꯇ ꯃꯥꯒ ꯇꯨꯃꯤꯟꯅ, ꯃꯥ ꯀꯩꯅꯣꯒ ꯇꯨꯝꯖꯔꯅꯤ, ꯂꯨꯁꯤꯒ꯫ ꯂꯨꯁꯤꯒ ꯕꯣꯁꯇꯥꯗ꯫ ꯂꯨꯁꯤꯒ ꯕꯣꯁꯇꯥꯒ ꯇꯨꯝꯃꯣ ꯉꯁꯤ꯫ ꯕꯣꯁꯇꯥꯗ꯫ ꯅꯪ ꯀꯃꯥꯏꯅ ꯇꯨꯝꯗꯣꯏꯕ? ꯅꯪꯅ ꯍꯧꯖꯤꯛ ꯅꯀꯣꯛ ꯂꯨꯒꯗ꯭ꯔꯣ? ꯅꯪ ꯀꯃꯥꯏꯅ ꯇꯧꯗꯣꯔꯤꯕ? ꯍꯥꯏꯔꯣ ꯌꯦꯡꯒꯦ꯫ ꯅꯪ ꯅꯀꯣꯛ ꯂꯨꯒꯗ꯭ꯔꯥꯕ ꯍꯧꯖꯤꯛ? ꯍꯥ? ꯅꯪ ꯍꯧꯖꯤꯛ ꯅꯀꯣꯛ ꯂꯨꯕ ꯌꯥꯕ꯭ꯔꯥ ꯍꯥꯏꯕ ꯅꯨꯡꯗꯥꯡꯁꯤꯗ? ꯀꯅꯥꯒ ꯇꯨꯝꯗꯣꯏꯅꯣ? ꯂꯨꯁꯤꯒ ꯇꯨꯝꯗꯣꯏꯔꯥ? ꯍꯥꯃꯦꯡꯒ ꯇꯨꯝꯗꯣꯏꯔꯥ? ꯁꯟꯒ ꯇꯨꯝꯗꯣꯏꯔꯥ? ꯀꯅꯥꯒ ꯇꯨꯝꯒꯦ ꯍꯥꯏꯅꯣ ꯍꯥꯏꯔꯣ꯫ ꯑꯩꯈꯣꯏꯒꯗꯤ ꯇꯨꯝꯕ ꯌꯥꯔꯔꯣꯏ ꯅꯪ ꯉꯁꯤ꯫ ꯀꯩꯅꯣ ꯎꯪ ꯍꯥꯏꯗꯤ? ꯏꯁ, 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 ꯏꯁ꯫ ꯐꯤꯅ ꯀꯩꯅꯣ ꯇꯧꯗꯣꯏ ꯌꯥꯔꯦ꯫ ꯉꯥꯡꯊꯣꯛ ꯂꯣꯏꯔꯦ ꯃꯆꯥꯅꯨꯄꯤꯁꯦ ꯌꯦꯡꯉꯨ꯫ ꯃꯆꯥꯅꯨꯄꯤꯁꯦ ꯉꯥꯡꯉꯝꯗꯥꯏꯗꯤ ꯑꯗꯨꯝ ꯉꯥꯡꯊꯣꯛꯀꯅꯦꯕ, ꯉꯥꯡꯕꯒ ꯑꯗꯨꯝ ꯆꯪꯉꯛꯀꯅꯦꯕ ꯃꯥ꯫ ꯆꯪꯉꯒ ꯑꯗꯨꯝ ꯁꯦꯕꯥ ꯇꯧꯔꯅꯤ ꯃꯆꯥꯅꯨꯄꯤ꯫ ꯃꯃꯥ! ꯍꯥꯎ꯫ ꯉꯁꯤꯅꯦ, ꯗꯥ ꯃꯟꯖꯤꯠꯁꯨ, ꯑꯩꯁꯨ, ꯆꯦ ꯉꯥꯟꯊꯣꯏꯁꯨ, ꯉꯥꯟꯕꯁꯨ ꯄꯨꯝꯅꯃꯛꯅꯦ ꯔꯦꯗ ꯀꯂꯔ ꯐꯨꯔꯤꯠ ꯁꯦꯠ ꯂꯩꯔꯝꯃꯤꯕ꯫ ꯑꯣ, ꯅꯣꯏ ꯃꯦꯆꯤꯡ ꯃꯦꯆꯤꯡ ꯑꯣꯏꯔꯨꯔꯦ? ꯈꯣꯡꯒ꯭ꯔꯥꯎꯁꯦ꯫ ꯕꯁ ꯉꯥꯟꯕꯇꯅꯤ ꯖꯤꯟꯁ ꯁꯦꯠꯂꯛꯇ꯭ꯔꯤꯕ꯫ ꯑꯣ꯫ ꯃꯌꯥꯝ, ꯏꯆꯥ ꯊꯣꯏꯕꯤꯅ ꯆꯦꯡ, ꯁꯤ ꯀꯩꯅꯣꯁꯤꯃ, ꯁꯣꯔꯤꯌꯥ ꯑꯆꯧꯕꯁꯤꯃ ꯐꯪꯉꯦꯕꯀꯣ꯫ ꯃꯥꯏ ꯆꯦꯡꯁꯦ ꯀꯩꯅꯣ ꯃꯥꯜꯂꯦ, ꯀꯥꯊꯤ ꯑꯍꯨꯝꯒꯨꯝꯕ꯫ ꯑꯁꯤ ꯀꯩꯗꯧꯔꯦ? ꯃꯥꯏ ꯑꯐꯪꯕ, ꯄꯨꯝꯅꯃꯛ ꯑꯐꯪꯕꯔꯣ? ꯃꯥꯒꯤꯅꯤꯁꯦ ꯂꯣꯏꯅ꯫ ꯍꯧꯖꯤꯛ ꯎꯔꯤꯗꯣ? ꯁꯤꯅꯤ꯫ ꯆꯦꯡ ꯀꯥꯊꯤꯅꯦ, ꯑꯍꯨꯝꯒꯨꯝꯕ ꯑꯣꯏꯒꯗꯕ ꯃꯥꯜꯂꯦꯕꯀꯣ ꯃꯥꯒꯤꯁꯦ꯫ ꯑꯗꯨꯒ ꯆꯦꯡ ꯃꯀꯜ ꯃꯆꯨꯁꯦ ꯌꯦꯡꯉꯨ꯫ ꯑꯕꯤꯔ ꯍꯩꯖꯤꯟꯗꯅꯅꯦ, ꯃꯥ ꯁꯨꯃꯥꯏꯅ ꯗꯤꯕꯥ ꯄꯨꯁꯤꯟꯃꯦꯕꯁꯦ꯫ ꯁꯨꯃꯥꯏꯅ ꯗꯤꯕꯥ ꯄꯨꯁꯤꯟꯃꯦꯕꯀꯣ ꯑꯕꯤꯔꯒꯤ꯫ ꯑꯗꯣ ꯍꯩꯖꯤꯟꯗꯅ ꯀꯂꯔ ꯃꯆꯨ, ꯀꯂꯔ, ꯑꯕꯤꯔ ꯀꯂꯔ ꯑꯣꯟꯈ꯭ꯔꯦ ꯆꯦꯡꯁꯦ꯫ ꯑꯣꯃꯣ꯫ ꯍꯥꯎ꯫ ꯑꯩꯅ ꯈꯜꯂꯤꯕ ꯆꯣꯀ꯭ꯂꯦꯠ ꯑꯃꯈꯛꯇꯪꯅꯦꯅ ꯐꯪꯉꯛꯏꯁꯦ ꯍꯥꯏꯅ ꯑꯅꯤ ꯑꯣꯏ ꯂꯩꯔꯝꯃꯤ꯫ ꯀꯅꯥꯅ ꯄꯤꯔꯛꯏꯕ? ꯃꯣꯏ ꯄꯤꯔꯤꯕ꯫ ꯑꯠꯁꯥ꯫ ꯑꯗꯣ ꯁꯨꯖꯥꯅ ꯃꯥ ꯆꯦꯡ ꯐꯪꯉꯦ, ꯀꯥꯇꯤ 3ꯒꯨꯝꯕ ꯐꯪꯉꯦ꯫ ꯀꯥꯇꯤ 3ꯁꯦ ꯂꯨꯄꯥ ꯀꯌꯥ ꯍꯥꯏꯅꯤ? 18, 180, ꯂꯨꯄꯥ 200ꯃꯨꯛ ꯐꯪꯉꯦ ꯍꯥꯏꯕ ꯇꯥꯔꯦ, ꯄꯩꯁꯥꯗ ꯄꯥꯊꯨꯔꯒꯅ꯫ ꯑꯗꯣ ꯍꯥ, ꯀꯌꯥ? ꯂꯨꯄꯥ 200꯫ ꯑꯗꯣ ꯍꯌꯦꯡꯃꯨꯛ ꯆꯠꯂꯒꯀꯣ, ꯍꯌꯦꯡꯃꯨꯛ ꯑꯃꯨꯛ ꯑꯌꯨꯛꯇ ꯑꯃꯨꯛ ꯅꯤꯗꯣꯏꯅꯦꯕ꯫ ꯑꯗꯨꯒ ꯍꯌꯦꯡꯒ ꯄꯨꯟꯁꯤꯜꯂꯒ ꯆꯦꯡ ꯀꯌꯥꯝ ꯊꯣꯛꯀꯦ ꯍꯥꯏꯕꯗꯣ ꯌꯦꯡꯁꯤꯀꯣ ꯃꯌꯥꯝ꯫ ꯑꯗꯣ ꯍꯧꯖꯤꯛ ꯏꯆꯥꯅꯨꯄꯤꯁꯦ ꯑꯝꯇꯪ ꯑꯩ ꯀꯩꯅꯣ ꯇꯧꯕꯤꯒꯦ, ꯃꯃꯥ ꯃꯤꯠ ꯇꯥꯊꯣꯛꯄꯤꯗꯅ ꯀꯩꯅꯣ ꯇꯧꯕꯤꯒꯦ, ꯅꯠꯇ꯭ꯔꯗꯤ ꯌꯥꯔꯔꯣꯏ꯫ ꯃꯥꯏ ꯃꯃꯥꯏꯁꯦ ꯑꯩꯈꯣꯏꯒꯤ ꯑꯉꯥꯡ ꯁ꯭ꯀꯤꯟ ꯊꯣꯠ ꯊꯣꯠ ꯅꯧꯕꯁꯤꯗ ꯁꯨꯃꯥꯏꯅ ꯇꯩꯁꯟꯕꯁꯦ ꯐꯠꯇꯦ꯫ ꯐꯠꯇꯦꯕ꯫ ꯑꯗꯣ ꯐꯠꯇ꯭ꯔꯗꯤ ꯐꯠꯇꯦ ꯈꯪꯉꯗꯤ ꯀꯩꯒꯤꯅꯣꯕ ꯅꯪꯅ ꯑꯩꯅ ꯇꯧꯔꯤ ꯅꯠꯇꯦꯕ, ꯃꯣꯏ ꯇꯧꯔꯛꯏꯅꯦꯕ꯫ ꯅꯪꯁꯨ ꯇꯩꯔꯝꯒꯅꯤ ꯑꯗꯨꯅꯅꯤ꯫ ꯑꯩ ꯃꯣꯏ ꯇꯩꯗꯅ, ꯃꯣꯏ ꯇꯩꯔꯛꯑꯒꯅꯦ ꯑꯩꯅ ꯇꯩꯔꯤꯕ꯫ The next day. ꯅꯪ ꯃꯁꯥ ꯌꯥꯝ ꯅꯥꯜꯂꯝꯃꯦ꯫ ꯍꯥ? ꯀꯥꯏꯗꯩꯅꯣꯍꯦ, ꯊꯕꯛ ꯁꯥꯕꯛꯅꯤ꯫ ꯐꯩꯌꯦ, ꯐꯩꯌꯦ, ꯁꯤꯅ ꯐꯩꯌꯦ꯫ ꯌꯥꯝ ꯌꯥꯡꯅꯕꯨ ꯇꯧꯔꯝꯃꯤ꯫ ꯇꯧꯔꯤ ꯊꯕꯛ ꯁꯨꯔꯤꯅꯦ ꯍꯧꯖꯤꯛ꯫ ꯑꯣꯏ, ꯄꯥꯈꯪ꯫ ꯁꯤ ꯃꯁꯛ ꯐꯖꯕꯤꯁꯤꯒ ꯂꯩꯔꯦ ꯑꯗꯨ꯫ ꯃꯁꯛ ꯐꯖꯕꯤ꯫ ꯑꯕꯤꯅ ꯉꯥꯡꯉꯤ꯫ ꯐꯖꯗꯕꯤ, ꯅꯪꯅ ꯐꯖꯗꯕ꯫ ꯅꯪꯅ ꯐꯖꯗꯕ꯫ ꯍꯔꯤꯕꯣꯂꯥꯁꯨ ꯍꯥꯏꯗꯦ ꯑꯗꯨꯒ ꯕꯤꯈꯥꯅ ꯄꯨꯊꯣꯛꯄ ꯆꯠꯈꯤ꯫ ꯅꯪ ꯀꯩꯅꯣꯗꯣ, ꯀꯥꯞꯁꯨ ꯀꯥꯞꯇꯦ ꯅꯪ꯫ ꯁꯅꯥꯕꯤ ꯂꯩ, ꯁꯅꯥꯕꯤ ꯂꯩ꯫ ꯅꯪ ꯀꯗꯥꯏ ꯆꯠꯂꯨꯔꯤꯕ? ꯑꯩ ꯁꯟꯗ ꯇꯩꯕꯤꯔꯨꯔꯤꯕ꯫ ꯇꯥꯇꯣꯟꯗ ꯍꯥꯟꯅ ꯇꯩꯕꯤꯔꯣ, ꯈꯗꯥꯡ꯫ ꯇꯜꯂꯦ꯫ ꯅꯪ ꯇꯩꯔꯣ꯫ ꯈꯪꯗꯦ, ꯈꯗꯥꯡ꯫ ꯀꯥꯏ ꯆꯠꯂꯤꯅꯣ ꯃꯁꯦ? ꯅꯝꯃꯣꯕ, ꯅꯝꯃꯣ ꯍꯪꯉꯨ꯫ ꯃꯁꯤ ꯀꯥꯏ ꯆꯠꯂꯤꯅꯣ? ꯀꯗꯥꯏ? ꯌꯥꯝ ꯇꯩꯒꯅꯨ꯫ ꯅꯪ ꯆꯥꯃꯤ꯫ ꯑꯩ ꯂꯥꯛꯑꯣ, ꯈꯤꯇꯪ ꯇꯩꯒꯦ ꯍꯥꯏꯕ꯫ ꯑꯩ ꯑꯃꯨꯛ ꯑꯃ꯫ ꯈꯤꯇꯪ ꯇꯩꯒꯦ꯫ ꯌꯥꯔꯦ, ꯑꯩ ꯆꯠꯂꯦ꯫ ꯁꯅꯥ ꯆꯥꯗꯦ, ꯁꯅꯥ ꯑꯃꯨꯛ ꯇꯧꯍꯩꯗꯦ꯫ ꯈꯖꯥꯏ ꯑꯃ ꯇꯧꯔꯣ, ꯈꯖꯥꯏ ꯑꯃ ꯇꯧꯍꯩꯗꯦ꯫ ꯑꯩ ꯌꯥ꯫ ꯌꯦ! ꯕꯦꯕꯤ, ꯅꯪ ꯂꯥꯛꯑꯣ, ꯕꯦꯕꯤ, ꯅꯪ ꯂꯥꯛꯑꯣ꯫ ꯑꯣꯏ ꯃꯥ! ꯏꯁ, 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 ꯏꯁ꯫ ꯕꯦꯕꯤ, ꯊꯝꯈ꯭ꯔꯣ, ꯑꯩꯈꯣꯏ ꯇꯩꯗ, ꯃꯤ ꯇꯩꯗꯣꯏꯁꯤ ꯂꯥꯎꯅꯦ, ꯁꯥ ꯁꯟ ꯊꯝꯃꯨꯅꯦ ꯅꯪꯕꯨ꯫ ꯁꯤꯅ ꯁꯥ ꯁꯟꯅꯣ ꯀꯩꯗꯣꯏꯅꯣ ꯃꯥ ꯇꯧꯔꯤꯁꯤꯕꯣ? ꯑꯩ ꯒ꯭ꯌꯥꯟ ꯑꯃ ꯇꯥꯖꯗꯦꯅꯦ꯫ ꯃꯃꯤꯗ ꯁꯥꯠꯂꯣ꯫ ꯃꯃꯤꯗ ꯁꯥꯠꯂꯣ꯫ ꯅꯠꯇꯦꯀꯣ, ꯍꯨꯏꯗ ꯅꯠꯇꯦꯀꯣ, ꯑꯩ ꯃꯃꯤꯠꯇ ꯑꯦꯂꯔꯖꯤ ꯇꯧꯏꯀꯣ꯫ ꯃꯆꯥꯅꯨꯄꯤꯅ ꯃꯄꯥ ꯇꯥꯟꯅꯔꯤꯁꯦ ꯌꯦꯡꯉꯨ꯫ ꯄꯨꯔꯥ ꯅꯠꯇꯦ꯫ ꯄꯨꯔꯥ ꯅꯠꯇꯦ꯫ ꯄꯨꯔꯥ ꯅꯠꯇꯦ꯫ ꯂꯣꯏꯕꯤꯈ꯭ꯔꯦ ꯃꯄꯥꯗ ꯃꯆꯥꯅꯨꯄꯤꯅ꯫ ꯑꯩꯅ ꯇꯩꯕꯒꯤ ꯂꯩꯍꯧꯗ꯭ꯔꯦ, ꯑꯩꯅ ꯇꯩꯕꯒꯤ ꯂꯩꯍꯧꯗ꯭ꯔꯦ꯫ ꯑꯩ ꯕꯕꯥ ꯇꯩꯒꯦꯁꯦ꯫ ꯅꯪ ꯐꯖꯅ ꯀꯦ ꯁꯤ ꯊꯝꯃꯨ꯫ ꯊꯝꯃꯨ ꯍꯥꯏꯕ, ꯅꯪꯗꯤ ꯕꯂꯥ ꯊꯝꯃꯨꯔꯣ, ꯆꯠꯂꯣ꯫ ꯍꯩꯗꯣꯛꯇꯣꯔꯤꯁꯦ ꯃꯤꯅ ꯂꯥꯡꯕꯅ ꯑꯩꯈꯣꯏ ꯁꯣꯝꯗ, ꯁꯣꯝꯗ ꯌꯥꯝ ꯄꯥꯏꯅꯨ, ꯁꯤ ꯈꯛꯇ ꯄꯥꯏꯌꯨ꯫ ꯀꯦꯃꯦꯔꯥꯗ ꯌꯦꯡꯉꯨ꯫ ꯐ꯭ꯂꯥꯁ ꯊꯥꯜꯂꯤ꯫ कितना मज़ा क्यों आ रहा है? ꯂꯥꯎ, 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 ꯂꯥꯎ꯫ ꯁꯣꯝꯁꯦ꯫ कितना मज़ा क्यों आ रहा है? ꯂꯥꯎꯅꯦ꯫ ꯉꯥꯏꯈꯣ꯫ ꯉꯥꯏꯈꯣ꯫ ꯇꯩꯔꯣꯏ꯫ ꯕꯕꯥ ꯇꯧꯅꯨꯕ꯫ ꯅꯪ ꯂꯣꯟꯁꯤꯜꯂꯨꯅꯦ꯫ ꯑꯩ ꯑꯁ ꯌꯥꯝ ꯈꯨꯐꯖ ꯑꯃ ꯇꯧꯋꯤꯗ꯫ ꯑꯩ ꯅꯃꯤꯠꯇ ꯆꯪꯍꯜꯂꯝꯃꯤꯔꯣ? ꯄꯥꯏꯕꯗꯤ ꯉꯝꯗ꯭ꯔꯦ꯫ ꯑꯩ ꯃꯤꯠꯇ ꯇꯧꯔꯗꯤ ꯂꯣꯏꯔꯦ꯫ ꯁꯤ ꯃꯆꯨ ꯌꯥꯝ ꯐꯖꯩꯅꯦ꯫ ꯋꯥꯠ ꯇꯧꯔꯣꯔꯥ? ꯅꯨꯡꯁꯤꯍꯦ ꯑꯩꯈꯣꯏ ꯃꯆꯥꯗ, ꯑꯩꯈꯣꯏ ꯃꯆꯥ ꯅꯨꯄꯥꯗ꯫ ꯑꯁ, ꯃꯥꯁ ꯇꯩꯗꯣꯔꯤ ꯍꯥꯏꯌꯦ ꯑꯩꯉꯣꯟꯗ꯫ ꯀꯩꯅꯣꯗ, ꯂꯩꯁꯥꯕꯤ, ꯚꯤꯗꯤꯑꯣ ꯑꯣꯟ ꯂꯩꯔꯤꯕꯣ? ꯑꯣ, ꯂꯩꯁꯥꯕꯤ ꯑꯃꯅꯀꯣ, ꯂꯩꯁꯥꯕꯤꯁꯦ ꯂꯤꯖꯔꯕ, ꯌꯥꯝ ꯂꯤꯖꯔꯕ, ꯃꯌꯥꯝꯁꯨ ꯑꯗꯨꯝ ꯇꯥꯕꯤꯔꯝꯕ ꯌꯥꯎꯔꯝꯒꯅꯤ, ꯑꯗꯨꯒ ꯇꯥꯗꯕꯁꯨ ꯑꯗꯨꯝ ꯌꯥꯎꯔꯝꯒꯅꯤꯕ꯫ ꯂꯤꯔꯕꯅꯤꯅ ꯅꯤꯄꯥ ꯑꯃꯐꯥꯎꯅ ꯃꯥꯁꯦ ꯑꯕꯤꯔ ꯇꯩꯕꯤꯗ꯭ꯔꯕꯀꯣ꯫ ꯑꯗꯨꯒ ꯉꯥꯏꯈꯣ, ꯉꯥꯏꯈꯣ, ꯋꯥꯔꯤ ꯑꯝꯇ ꯂꯤꯈꯤꯒꯦ꯫ ꯑꯕꯤꯔꯁꯦ ꯇꯩꯕꯤꯗ꯭ꯔꯕꯀꯣ, ꯑꯕꯤꯔꯁꯦ ꯇꯩꯗꯕꯗꯒꯤꯅꯦ, ꯃꯥꯅꯅꯦ ꯈꯪꯉꯕ, ꯇꯩꯍꯟꯖꯅꯤꯡꯕꯗꯣ, ꯃꯉꯣꯟꯗ ꯄꯥꯈꯪꯅꯒ ꯇꯩꯍꯟꯖꯅꯤꯡꯕꯗꯨꯅꯦꯕ, ꯂꯩꯁꯥꯕꯤꯅꯤꯗꯅꯀꯣ, ꯂꯤꯔꯒꯁꯨ꯫ ꯑꯗꯨꯒ ꯃꯥꯅꯅꯦ ꯈꯪꯉꯕ, ꯂꯥꯏꯅꯤꯡꯊꯧ ꯀꯥꯁꯤꯗ ꯆꯪꯉꯒꯅꯦ, ꯂꯥꯏꯅꯤꯡꯊꯧ ꯀꯥꯁꯤꯗꯤ ꯈꯔ ꯃꯝꯃꯤꯗꯅꯀꯣ, ꯑꯗꯣ ꯃꯥ ꯆꯪꯉ ꯑꯕꯤꯔꯁꯦ ꯄꯥꯏꯔꯒ ꯁꯨꯃꯥꯏꯅ ꯇꯩꯖꯩ ꯌꯥꯏꯀꯣ, ꯁꯨꯃꯥꯏꯅ ꯇꯩꯖꯩ ꯌꯥꯏ, ꯃꯁꯥꯅ ꯇꯩꯖꯔꯒꯅꯦ, "ꯌꯥꯔꯦꯕ, ꯌꯥꯔꯦꯕ, ꯌꯥꯔꯦꯕ" ꯍꯥꯏꯅ ꯇꯧꯔ ꯂꯩꯔꯣ ꯃꯥꯁꯦ, ꯈꯪꯕ꯭ꯔꯥ? ꯑꯗꯒꯤꯗꯤꯅꯦ, ꯃꯤ, ꯆꯠꯈꯤꯕ ꯅꯥꯈꯣꯅꯦ! ꯃꯤ ꯑꯇꯣꯞꯄꯅ ꯇꯩꯕ ꯁꯥꯔꯤꯅꯦ ꯃꯥꯁꯦ꯫ ꯑꯗꯒꯤ ꯃꯃꯥꯅ, "ꯀꯩꯅꯣ ꯇꯧꯔꯤꯁꯤꯕꯨ ꯏꯆꯥꯅꯨꯄꯤꯁꯤꯕꯨ? ꯀꯅꯥꯅ ꯇꯩꯔꯖꯥꯠꯅꯣꯅꯦ ꯑꯕꯤꯔ?" ꯀꯥꯏꯅ ꯆꯪꯅ ꯌꯦꯡꯉꯨꯕꯗꯅꯦ, ꯃꯇꯣꯝꯇ ꯁꯨꯃꯥꯏꯅ ꯇꯧ ꯂꯩꯔꯝꯃꯦ꯫ "ꯇꯩꯔꯅꯨ, ꯌꯥꯔꯦ ꯍꯥꯏꯕ, ꯌꯥꯔꯦ ꯍꯥꯏꯕꯅꯤ, ꯌꯥꯔꯦ ꯍꯥꯏꯕꯅꯤ" ꯍꯥꯏ ꯇꯧ ꯂꯩꯔꯝꯃꯦ, ꯈꯪꯕ꯭ꯔꯥ? ꯑꯗꯣ ꯑꯗꯨꯅꯤ ꯋꯥꯔꯤꯁꯦ꯫ ꯂꯥꯛꯑꯣ, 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 ꯇꯩꯕꯤꯔꯒꯦ, ꯂꯥꯛꯑꯣ꯫ ꯂꯥꯛꯑꯣ꯫ ꯅꯪ ꯗꯣꯆꯥ ꯇꯩꯅꯤ ꯍꯥꯏꯗꯨꯗꯤ꯫ ꯑꯕꯤꯔ ꯇꯩꯅꯤꯡꯉꯥꯏ ꯃꯤ ꯂꯩꯇ꯭ꯔ ꯑꯉꯥꯡ ꯐꯥꯔ ꯐꯥꯔ ꯇꯩꯔꯦ꯫ ꯗꯣꯆꯥꯒꯤ ꯈꯖꯥꯏꯗ ꯃꯃꯤꯠꯇ ꯁꯤꯒ ꯇꯩꯕ ꯌꯥꯗꯦꯀꯣ꯫ ꯗꯣꯆꯥ ꯃꯃꯤꯠ ꯑꯦꯂꯔꯖꯤ ꯇꯧꯏꯀꯣ꯫ ꯈꯖꯥꯏ ꯇꯩ꯫ ꯑꯩꯒꯤ ꯋꯥꯔꯤ꯫ ꯍꯦꯄꯤ ꯍꯣꯂꯤ, ꯍꯦꯄꯤ ꯍꯣꯂꯤ꯫ ꯀꯔꯤ ꯃꯆꯨꯅꯣ ꯁꯤꯗꯤ? ꯍꯦꯄꯤ ꯍꯣꯂꯤ꯫ ꯅꯪ ꯅꯃꯥꯏꯗ ꯀꯩꯗꯧꯏꯕ? ꯆꯣꯠ ꯆꯣꯠ ꯂꯥꯎꯋꯦ ꯅꯃꯥꯏꯗꯣ꯫ ꯅꯪ ꯇꯩꯔꯕꯅꯤ, ꯉꯁꯥꯏ ꯇꯩꯅꯈ꯭ꯔꯕꯅꯤ꯫ ꯅꯪꯗꯤ ꯀꯦꯃꯦꯔꯥꯗ ꯌꯥꯎꯈ꯭ꯔꯦ꯫ ꯌꯥꯔꯦ, ꯃꯃꯥꯡ ꯈꯛꯇꯪꯒ꯫ ꯌꯥꯎꯈ꯭ꯔꯦ ꯀꯦꯃꯦꯔꯥꯗ꯫ ꯂꯥꯁ, ꯂꯥꯁ꯫ ꯌꯥꯗꯦꯀꯣ꯫ ꯍꯦꯄꯤ ꯍꯣꯂꯤ꯫ ꯍꯦꯄꯤ ꯍꯣꯂꯤ꯫ ꯍꯦꯄꯤ ꯍꯣꯂꯤ꯫ ꯌꯥꯔꯦ꯫ ꯑꯌꯥ, ꯑꯩꯒꯤ ꯑꯣꯔꯦꯟꯖ ꯃꯥꯡꯉ ꯃꯤꯇꯥꯏꯈ꯭ꯔꯦ꯫ ꯃꯤꯇꯥꯏꯈ꯭ꯔꯕ? ꯏꯃꯥ ꯏꯆꯥ ꯑꯩꯈꯣꯏ ꯇꯩꯅꯕ ꯅꯠꯇꯅ ꯎꯄꯥꯏ ꯂꯩꯇ꯭ꯔꯦ꯫ ꯑꯩꯈꯣꯏ ꯐꯦꯃꯤꯂꯤ ꯈꯛꯇꯅꯦ ꯍꯦꯄꯤ ꯍꯣꯂꯤ ꯇꯧꯔꯤꯁꯦ꯫ ꯑꯇꯣꯞꯄꯗꯤ ꯌꯥꯎꯗ꯭ꯔꯦ, ꯀꯅꯥꯝꯕꯨ ꯌꯥꯎꯗ꯭ꯔꯦ꯫ ꯁꯦ, ꯑꯩ ꯄꯥꯏꯁꯅꯝꯃꯦꯀꯣ, ꯑꯩ ꯃꯣꯏ ꯍꯧꯖꯤꯛꯁꯦ, ꯃꯣꯏꯗ ꯅꯝꯃꯣ, ꯃꯣꯏ ꯍꯧꯖꯤꯛꯁꯦ ꯀꯩꯅꯣ ꯆꯠꯇꯣꯏꯅꯦ꯫ ꯃꯃꯥꯟꯅꯕꯤꯁꯤꯡ ꯍꯣꯂꯤ ꯁꯥꯟꯅꯔꯨꯗꯣꯏꯅꯦꯕ꯫ ꯑꯉꯥꯡ ꯉꯥꯛꯇ ꯑꯣꯏꯅ ꯁꯥꯟꯅꯔꯦ ꯍꯟꯗꯛꯀꯤ ꯍꯣꯂꯤꯁꯦ꯫ ꯆꯠꯈ꯭ꯔꯦ, ꯁꯥꯟꯅꯕ ꯆꯠꯈ꯭ꯔꯦ꯫ ꯃꯃꯥ! ꯏꯆꯥ ꯆꯠꯈ꯭ꯔꯦ꯫ ꯑꯣꯔꯦꯟꯖ ꯀꯂꯔ ꯇꯧꯋꯦ꯫ ꯃꯌꯥꯝ, ꯍꯟꯗꯛꯀꯤ ꯌꯥꯎꯁꯪꯁꯤꯗꯤ ꯃꯇꯥꯡꯁꯤꯗ ꯂꯣꯏꯁꯤꯟꯖꯔꯒꯦ꯫ ꯑꯇꯩꯗꯤ ꯅꯨꯡꯉꯥꯏꯕ ꯑꯇꯩ ꯀꯩꯝꯗꯤ ꯂꯩꯇꯦꯀꯣ꯫ ꯑꯩꯈꯣꯏ ꯀꯁꯥꯔꯗꯁꯨ ꯊꯥꯕꯜ ꯆꯣꯡꯕ ꯈꯣꯠꯄ ꯄꯨꯝꯅꯃꯛ ꯊꯤꯡꯈ꯭ꯔꯦꯕ꯫ ꯑꯗꯣ ꯍꯣꯂꯤ ꯁꯥꯟꯅꯕꯁꯤꯁꯨ, ꯑꯕꯤꯔ ꯈꯦꯂꯥ ꯁꯥꯟꯅꯕꯁꯤꯁꯨ ꯑꯩꯈꯣꯏ ꯐꯦꯃꯤꯂꯤ ꯈꯛꯇ, ꯏꯃꯥ ꯏꯆꯥ ꯑꯩꯈꯣꯏ ꯈꯛꯇ ꯑꯣꯏꯅ ꯁꯥꯟꯅꯔꯦ꯫ ꯏꯃꯥꯟꯅꯕꯤꯁꯤꯡ ꯑꯃ ꯑꯃ ꯑꯝꯇ ꯑꯩꯈꯣꯏ ꯍꯟꯗꯛꯇꯤ ꯇꯧꯗ꯭ꯔꯦꯕꯀꯣ, ꯍꯣꯂꯤꯒꯁꯦ ꯑꯝꯇ ꯁꯥꯟꯅꯗ꯭ꯔꯦꯕ꯫ ꯑꯗꯣ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯌꯥꯝ ꯄꯨꯝꯅꯃꯛ ꯍꯦꯄꯤ ꯍꯣꯂꯤ, ꯍꯦꯄꯤ ꯍꯣꯂꯤ ꯍꯥꯏꯌꯣꯗ꯫ ꯍꯦꯄꯤ ꯍꯣꯂꯤ꯫ ꯍꯦꯄꯤ ꯍꯣꯂꯤ ꯃꯌꯥꯝ, ꯕꯥꯏ ꯕꯥꯏ, ꯇꯥꯇꯥ꯫